ꯖꯨꯔꯥꯁ, ꯀꯅꯥꯅꯦ ꯍꯥꯏꯔꯣ? ꯌꯦꯡꯗꯕꯤꯗ, ꯃꯤꯡ ꯌꯦꯡꯗꯕꯤꯗ ꯍꯥꯏꯔꯣ꯫ ꯊꯪꯒꯥꯜ꯫ ꯕꯤꯔ꯫ ꯑꯗꯨꯅꯦ ꯅꯪ ꯊꯪꯒꯥꯜꯒ ꯄꯥꯏꯖꯜꯂꯦ꯫ ꯊꯪꯒꯥꯜ ꯇꯤꯀꯦꯟꯗ꯭ꯔꯖꯤꯠ ꯍꯥꯏꯒꯦꯔꯣ? ꯂꯣ꯫ ꯅꯦꯛꯁ꯫ ꯁꯤꯅ ꯑꯩꯈꯣꯏꯒꯤ ꯃꯟꯇ꯭ꯔꯤ ꯄꯨꯈ꯭ꯔꯤ ꯂꯩꯐꯝ, ꯃꯟꯇ꯭ꯔꯤ ꯄꯨꯈ꯭ꯔꯤꯒꯤ ꯚ꯭ꯌꯨꯅꯤꯀꯣ ꯃꯌꯥꯝ꯫ ꯂꯩꯆꯤꯟꯁꯤ ꯌꯦꯡꯉꯨ꯫ ꯐꯖꯔꯦꯍꯦ꯫ ꯍꯜꯂꯣ ꯒꯥꯏꯁ, ꯉꯁꯤꯗꯤ ꯃꯌꯥꯝ ꯆꯤꯡꯔꯣꯝꯗ ꯑꯣꯏꯅ ꯂꯥꯛꯑꯦ꯫ ꯆꯤꯡꯒꯤ ꯚ꯭ꯌꯨ, ꯐꯖꯔꯕ ꯚ꯭ꯌꯨ ꯑꯁꯤ ꯀꯃꯥꯏꯅ ꯇꯧꯏ ꯍꯥꯏꯕꯗꯣ ꯑꯝꯇꯪ ꯌꯦꯡꯃꯤꯟꯅꯁꯤ ꯃꯌꯥꯝ꯫ ꯃꯤꯁꯨ ꯑꯗꯨꯝ ꯈꯔ ꯐꯖꯅ ꯑꯗꯨꯝ ꯂꯥꯛꯏ꯫ ꯑꯩꯈꯣꯏꯒꯤ ꯏꯇꯥꯎ ꯖꯣꯏꯔꯥꯖꯁꯨ ꯁꯤꯗ ꯂꯩꯔꯦ꯫ ꯖꯣꯏꯔꯥꯖ, ꯒꯨꯗ ꯃꯣꯔꯅꯤꯡ꯫ ꯀꯗꯣꯝ ꯆꯠꯂꯁꯦꯕ ꯉꯁꯤꯗꯤ? ꯁꯤ ꯃꯅꯨꯡ ꯆꯪꯉꯨꯁꯦ ꯍꯥꯏꯔꯣ? ꯀꯩꯀꯩ ꯂꯩꯒꯦ ꯁꯤꯗꯕꯣ? ꯍꯥ? ꯐꯥꯏꯇꯔ ꯉꯥꯛꯇꯅꯦꯕ, ꯖꯦꯠ ꯐꯥꯏꯇꯔꯔꯣ ꯀꯩꯅꯣ? ꯊꯥꯡ ꯐꯥꯏꯇꯔ꯫ ꯊꯥꯡ ꯐꯥꯏꯇꯔꯅꯦꯕ꯫ ꯊꯥꯡ ꯐꯥꯏꯇꯔꯅꯦ꯫ ꯑꯣ, ꯚ꯭ꯌꯨꯁꯦ ꯀꯃꯥꯏꯅ ꯇꯧꯔꯤ? ꯑꯣ꯫ ꯃꯆꯨꯁꯦ ꯈꯔ ꯇꯩꯔꯝꯃꯦ꯫ ꯌꯦꯁ꯫ ꯗꯤꯖꯥꯁꯇꯔꯅꯤ꯫ ꯐꯅꯌꯥꯝ ꯀꯨꯏꯔꯦ ꯀꯥꯗꯕ꯫ ꯑꯗꯨꯅꯦ꯫ ꯀꯩ ꯐꯥꯎꯏ ꯖꯣꯏꯔꯥꯖ ꯁ꯭ꯋꯥꯏꯗ? ꯏꯪ ꯏꯪ ꯂꯥꯎꯕ꯭ꯔꯥ? ꯁ꯭ꯋꯥꯏꯗ ꯑꯃ ꯄꯤꯁ ꯑꯃ ꯂꯩꯇ꯭ꯔꯥ? ꯑꯃ ꯏꯪ ꯏꯪ ꯂꯥꯎꯕ꯫ ꯌꯦꯡꯉꯁꯤ, ꯌꯦꯡꯉꯁꯤ꯫ ꯀꯔꯝꯕꯅꯣ ꯏꯟꯇ꯭ꯔꯣ ꯇꯧ ꯂꯥꯎ ꯖꯣꯏꯔꯥꯖ꯫ ꯖꯣꯏꯔꯥꯖ, ꯀꯅꯥꯅꯦ ꯍꯥꯏꯔꯣ? ꯌꯦꯡꯗꯕꯤꯗ, ꯃꯤꯡ ꯌꯦꯡꯗꯕꯤꯗ ꯍꯥꯏꯔꯣ꯫ ꯊꯪꯒꯥꯜ꯫ ꯕꯤꯔ꯫ ꯑꯗꯨꯅꯦ ꯅꯪ ꯊꯪꯒꯥꯜꯒ ꯄꯥꯏꯖꯜꯂꯦ꯫ ꯊꯪꯒꯥꯜ ꯇꯤꯀꯦꯟꯗ꯭ꯔꯖꯤꯠ ꯍꯥꯏꯒꯦꯔꯣ? ꯂꯣ꯫ ꯅꯦꯛꯁꯇ꯫ ꯑꯃ ꯃꯤꯡ ꯈꯪꯕ꯭ꯔꯥ? ꯃꯤ ꯑꯝꯇꯪ ꯃꯥꯟꯕꯅꯤꯀꯣ꯫ ꯁꯤ ꯀꯅꯥꯅꯣ ꯁꯤꯅ? ꯃꯥꯏ, ꯃꯤꯡ ꯈꯪꯕ꯭ꯔꯥ? ꯆꯞ ꯃꯥꯟꯅꯕꯅꯦ ꯍꯦꯛꯇ꯫ ꯁꯤꯅ ꯍꯥꯏꯔꯛꯎꯅꯦ, ꯍꯩꯖꯔꯣ꯫ ꯊꯪꯒꯥꯜ ꯖꯦꯅꯦꯔꯦꯜ꯫ ꯌꯦꯁ꯫ ꯊꯪꯒꯥꯜ ꯖꯦꯅꯦꯔꯦꯜ ꯕꯤ ꯆꯤꯡꯉꯦ ꯈꯪꯕ꯭ꯔꯥ? ꯍꯥꯞꯂꯝꯕ꯫ ꯃꯤ ꯑꯝꯇꯪ ꯁꯨꯝ ꯃꯥꯜꯂꯝꯕꯅꯦꯕ꯫ ꯑꯃꯃꯝ ꯁꯨꯝ ꯃꯥꯜꯂꯝꯃꯦꯕꯀꯣ꯫ ꯁꯤꯅ ꯀꯅꯥꯅꯦꯕ, ꯖꯣꯔꯥꯁ? Next. Next, I pick up your lucky number is. ꯑꯗꯨꯃꯥꯏꯅ ꯄꯥꯎꯅꯥ꯫ Yeah. ꯄꯥꯎꯅꯥ ꯕ꯭ꯔꯖꯕꯥꯁꯤꯅꯦꯕꯀꯣ꯫ ꯃꯌꯥꯝꯁꯤꯅ ꯖꯣꯔꯥꯁ ꯂꯥꯁꯇ ꯀꯅꯥꯅꯦꯕ? ꯀꯅꯥ ꯑꯣꯏꯅꯤ? ꯀꯅꯥ ꯑꯣꯏꯅꯤ ꯀꯔꯤ? ꯀꯅꯥ ꯑꯣꯏ? ꯂꯥꯁꯇꯤ ꯀꯅꯥꯅꯣ? ꯑꯩꯈꯣꯏꯒꯤ ꯂꯨꯆꯤꯡꯕ꯫ ꯍꯧꯖꯤꯛꯀꯤ ꯀꯟꯅꯁꯨ ꯇꯧꯔꯤꯕ꯫ ꯑꯗꯨꯒꯤ꯫ ꯁꯩꯔꯦꯡꯒ ꯌꯥꯝ ꯏꯔꯝꯕꯗꯣ ꯅꯠꯇ꯭ꯔꯣ? ꯃꯥꯏ ꯁꯩꯔꯦꯡꯒꯤ ꯑꯃ, ꯅꯪ ꯁꯩꯔꯦꯡ ꯏꯔꯗꯤ ꯁꯩꯔꯦꯡꯒꯤ ꯃꯃꯤꯡ ꯍꯥꯏꯔꯛꯎꯅꯦ꯫ ꯑꯗꯨꯗꯤ ꯈꯪꯗ꯭ꯔꯦ꯫ ꯍꯦꯟꯃꯟꯗ꯭ꯔꯣ? ꯃꯤꯡꯗꯨꯗꯤ ꯍꯥꯏꯔꯝꯃꯨꯗꯅ꯫ ꯊꯥꯡꯖꯝ ꯏꯔꯥꯕꯣꯠ꯫ ꯍꯤꯖꯝ ꯏꯔꯥꯕꯣꯠ ꯅꯠꯇ꯭ꯔꯣ? ꯍꯤꯖꯝ ꯍꯥꯏꯕ꯭ꯔꯣ? ꯑꯣꯀꯦ꯫ ꯊꯥꯡꯖꯝ ꯍꯥꯏꯕꯗꯣ꯫ ꯑꯩꯈꯣꯏꯗꯤ ꯈꯪꯗꯕꯩꯅꯤꯅꯦꯍꯦ꯫ ꯅꯪ ꯈꯪꯕꯗꯣ ꯈꯔ ꯑꯦꯛꯁꯄ꯭ꯂꯦꯟ ꯈꯔ ꯇꯧ ꯍꯥꯏꯕꯅꯤꯗ꯫ ꯑꯗ ꯃꯥꯅ ꯑꯗꯨꯝ ꯂꯨꯆꯤꯡ ꯊꯝꯃꯝꯕꯅꯦ꯫ ꯅꯥꯜꯂꯦ꯫ GR light. ꯑꯩꯈꯣꯏꯒꯤ ꯉꯁꯤ ꯃꯤꯁꯤ ꯌꯥꯝ ꯌꯥꯝꯃꯦ꯫ ꯁꯤ ꯅꯪ ꯍꯣꯔꯦꯟ ꯀꯗꯣꯝꯕꯨ ꯀꯥꯕ ꯉꯝꯅꯤ, ꯖꯣꯔꯥꯁ? ꯀꯗꯣꯝ ꯁꯥꯏꯠꯄꯨ, ꯀꯗꯣꯝ ꯅꯥꯀꯟꯕꯨ ꯀꯥꯕ ꯉꯝꯒꯗꯒꯦ? ꯂꯥꯟꯊꯣꯛꯎꯁꯤꯔ, ꯁꯤꯗ ꯂꯥꯟꯊꯣꯛꯎꯁꯤꯔ? ꯇꯟꯗ꯭ꯔꯣ ꯁꯤꯗ ꯂꯥꯟꯊꯣꯛꯄꯗꯤ? ꯇꯜꯂꯦ꯫ ꯁ꯭ꯇꯦꯞꯁꯦ, ꯁ꯭ꯇꯦꯞꯀꯤꯗꯣ꯫ ꯄꯨꯡ 1 ꯑꯗꯨꯝ ꯌꯧ ꯇꯥꯔꯦ꯫ ꯅꯠꯇꯦ, ꯀꯗꯣꯝ ꯁꯥꯏꯠꯇ ꯀꯥꯈꯤꯒꯦ ꯍꯥꯏꯅꯣꯕ? ꯁ꯭ꯇꯦꯞꯁꯇ ꯀꯥꯈꯤꯒꯦ ꯍꯥꯏꯔꯥ? ꯅꯠꯇ꯭ꯔꯒ? ꯁ꯭ꯇꯦꯞ ꯀꯥꯔꯗꯤ ꯑꯃ ꯁꯣꯝ ꯀꯥꯔꯅꯤ, ꯑꯁꯣꯝ ꯁꯣꯝꯒꯤ ꯑꯃ ꯅꯠꯇꯦ, ꯀꯔꯝꯕꯅ ꯑꯩꯅ ꯁꯝꯒꯗꯕ ꯃꯥꯟꯒꯦ? ꯃꯤꯁꯦ ꯐꯖꯅ ꯂꯥꯛꯅꯩ꯫ ꯁꯤꯅꯗꯤ ꯋꯥꯕ꯫ ꯁꯣꯝ ꯀꯥꯕꯗꯤ꯫ ꯁꯤꯅ ꯑꯃꯨꯛ ꯀꯩꯅꯣꯅꯤꯅ, ꯈꯣꯡ ꯂꯝꯕꯤ ꯅꯨꯡꯉꯥꯏꯕ꯫ ꯅꯪ ꯌꯥꯝ ꯈꯪꯉꯗꯤ ꯁꯤꯁꯦ ꯀꯩꯗꯧꯐꯝꯅꯣ ꯍꯥꯏꯔꯣ ꯁꯤꯁꯦ꯫ ꯂꯥꯏꯁꯪ ꯅꯠꯇ꯭ꯔꯣ? ꯂꯥꯏꯁꯪꯗ ꯀꯃꯥꯏꯅ ꯀꯥꯎꯟꯇꯔ ꯍꯥꯡꯗꯣꯔꯤꯒꯦ, ꯖꯣꯔꯥꯁ? ꯑꯣ꯫ ꯂꯥꯏꯁꯪ ꯃꯈꯥ ꯂꯩꯕꯅꯤ, ꯃꯌꯥ ꯂꯩꯕꯅꯤ꯫ ꯃꯈꯥꯗꯅꯤ ꯂꯥꯏꯁꯪꯗꯤ꯫ ꯁꯤꯕꯨ ꯂꯥꯏꯁꯪꯅꯦ ꯍꯥꯏꯗꯤ ꯐꯔꯛ ꯇꯥꯗ꯭ꯔꯣ ꯅꯪꯁꯨ? ꯑꯩ ꯀꯨꯏꯔꯦ ꯆꯪꯗꯕ꯫ ꯁꯤ ꯁꯥꯎ ꯀꯨꯏꯗ꯭ꯔꯤ ꯃꯥꯜꯂꯦ꯫ ꯀꯩꯅꯣꯝꯗꯤ ꯂꯩꯔꯦꯀꯣ꯫ ꯀꯨꯏꯗ꯭ꯔꯤꯅꯦ, ꯁꯤꯗ ꯃꯈꯥ ꯂꯥꯛꯁꯤꯟꯅꯩꯅꯦ, ꯈꯪꯉꯕ? ꯌꯦꯁ꯫ ꯑꯗꯣ ꯑꯩꯈꯣꯏꯒꯤ ꯚ꯭ꯌꯨ ꯑꯁꯤ ꯌꯥꯝ ꯐꯖꯔꯛꯀꯅꯤ ꯍꯥꯏꯅ ꯊꯥꯖꯩ꯫ ꯃꯇꯣꯟꯗꯒꯤ ꯁ꯭ꯋꯥꯏꯗꯩꯗꯤ ꯀꯩꯝ ꯎꯗ꯭ꯔꯦ꯫ ꯎ ꯈꯛꯇ ꯉꯥꯏꯔꯦ ꯎꯔꯤꯁꯦ꯫ ꯂꯥꯛꯁꯤꯟꯕ ꯃꯤ ꯀꯌꯥ ꯈꯪꯉꯝꯃꯣꯏ꯫ ꯁ꯭ꯇꯦꯞꯁ ꯌꯧꯔꯀꯥꯟꯗ ꯎꯠꯆꯔꯒꯦ ꯃꯌꯥꯝ꯫ ꯖꯔꯥ ꯁ꯭ꯇꯦꯞꯁ ꯌꯧꯔꯦ꯫ ꯑꯩꯅ ꯅꯉꯣꯟꯗ ꯁꯤꯗ ꯍꯪꯅꯤꯡꯕ ꯋꯥꯍꯪꯗꯤ, ꯁ꯭ꯇꯦꯞꯁ ꯃꯁꯤꯡ ꯀꯌꯥ ꯁꯨꯔꯝꯗꯣꯏ ꯃꯥꯜꯂꯦ ꯁꯦ? ꯃꯁꯤꯡꯂꯣ? ꯃꯁꯤꯡ ꯍꯥꯏꯔꯣ꯫ ꯑꯥ ꯃꯇꯣꯟꯗꯣ꯫ ꯑꯃ, ꯑꯅꯤ, ꯑꯍꯨꯝ꯫ ꯈꯪꯗꯦ꯫ ꯑꯃ, ꯑꯅꯤ, ꯑꯍꯨꯝ ꯃꯈꯥ ꯁꯤꯗꯔꯛꯄ꯫ ꯌꯥꯏ, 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 ꯌꯥꯏ꯫ ꯏꯟꯆꯤ ꯀꯌꯥ ꯄꯥꯝꯅ ꯂꯩꯔꯕ? ꯏꯟꯆꯤꯒꯗꯤ ꯈꯪꯗ꯭ꯔꯦ, ꯈꯪꯗꯕꯩꯅꯦ ꯑꯩ ꯅꯉꯣꯟꯗ ꯍꯪꯉꯤꯁꯦ꯫ ꯐꯨꯠ 1, 1, ꯏꯟꯆꯤ 6, ꯀꯌꯥ, ꯏꯟꯆꯤ 6 ꯈꯔ ꯍꯦꯟꯅꯤ꯫ ꯅꯪ ꯁꯤ ꯈꯪꯕ ꯂꯩꯔꯒꯗꯤ ꯃꯌꯥꯝ ꯀꯃꯦꯟꯇ ꯍꯥꯞꯄꯤꯔꯝꯃꯨ ꯀꯥꯏ ꯍꯥꯏꯒꯗꯕꯅꯤꯅꯦ, ꯖꯣꯔꯥꯁ꯫ ꯑꯩꯈꯣꯏꯒꯤ ꯊꯤꯀꯥ ꯂꯧꯔꯤꯗꯤ ꯈꯪꯉꯤ꯫ ꯄ꯭ꯔꯥꯏꯖ ꯑꯃ ꯊꯝꯁꯦ ꯍꯥꯏꯕ꯭ꯔꯣ? ꯅꯨꯡꯉꯥ ꯊꯤꯔꯕꯅꯤꯅ꯫ ꯒꯤꯐ ꯑꯋꯦ꯫ ꯑꯗꯨꯗꯤ ꯀꯣꯟꯅ꯫ ꯇꯥꯏꯜꯁ ꯀꯩꯅꯣ ꯑꯃ ꯄꯤꯔ ꯂꯣꯏꯔꯦ ꯀꯩꯅꯣ, ꯁꯦ꯫ ꯇꯥꯏꯜꯁ ꯃꯇꯦꯛ ꯑꯃ꯫ ꯑꯁ, ꯋꯥꯏꯌꯦ꯫ ꯃꯇꯣꯟ ꯌꯧꯔꯀꯥꯟꯗꯕꯨ ꯅꯃꯥꯁꯦ ꯋꯥꯔꯦ꯫ ꯌꯧꯗꯣꯔꯦ, ꯌꯧꯗꯣꯔꯦ꯫ ꯎꯆꯤꯟ ꯅꯥꯆꯤꯟꯅ ꯖꯣꯔꯥꯁ꯫ ꯖꯣꯔꯥꯁꯀꯤ ꯈꯣꯡꯒꯤ ꯐꯤꯕꯝ ꯌꯥꯗ꯭ꯔꯦ, ꯒꯥꯏꯁ꯫ ꯆꯍꯤ ꯑꯃꯨꯛ ꯀꯥ ꯐꯖꯔꯦꯗ꯫ ꯑꯗꯨꯁꯨ ꯂꯦꯞꯇꯅ ꯀꯥꯔꯤꯅꯤꯗ꯫ ꯃꯤꯅꯤꯠ 5 ꯉꯝꯅꯕ ꯇꯧꯔꯣ, ꯉꯝꯅꯕ, ꯖꯣꯔꯥꯁ꯫ ꯃꯤꯅꯤꯠ 5ꯇꯪ ꯄꯣꯊꯥꯡꯗ꯫ ꯈꯣꯡꯗꯤ ꯐꯖꯔꯦ꯫ ꯊꯥꯡꯗꯦꯀꯣ꯫ ꯆꯤꯛꯈꯠ ꯉꯝꯗ꯭ꯔꯦꯅꯦ꯫ ꯁꯤꯁꯦ ꯑꯩ ꯈꯤꯇꯪ ꯆꯦꯟꯈꯠꯂꯝꯒꯦ, ꯑꯗꯨꯒ ꯅꯪꯒꯤ ꯚ꯭ꯌꯨꯗꯣ ꯀꯥꯞꯊꯔꯛꯀꯦ꯫ ꯚ꯭ꯌꯨꯁꯦ ꯌꯥꯝ ꯐꯖꯩ꯫ ꯃꯌꯥꯝ ꯆꯦꯟꯈꯠꯁꯤ꯫ ꯍꯨꯏꯠ, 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 ꯍꯨꯏꯠ꯫ ꯍꯨꯏꯠ꯫ ꯖꯨꯔꯥꯁ, ꯐꯖꯔꯦ ꯚ꯭ꯌꯨꯗꯤ꯫ ꯂꯥꯛꯑꯣ, ꯂꯥꯛꯑꯣ, ꯃꯊꯛꯇ ꯂꯥꯛꯑꯣ꯫ ꯍꯣꯔꯦꯟ ꯐꯖꯅ꯫ ꯇꯞ ꯇꯞ ꯂꯥꯛꯑꯣ, ꯇꯞ ꯇꯞ ꯂꯥꯛꯑꯣ꯫ Let's GO, ꯃꯊꯛꯇ ꯂꯥꯛꯑꯣ꯫ ꯎꯏ꯫ ꯃꯊꯛ ꯀꯥꯈꯠꯁꯤ꯫ ꯃꯊꯛꯀꯤ ꯚ꯭ꯌꯨꯅꯗꯤ ꯈꯔ ꯐꯖꯕꯗꯤ ꯍꯦꯟꯕꯅꯤ꯫ ꯃꯥ, ꯎꯏ꯫ ꯌꯦꯁ, ꯃꯌꯥꯝ꯫ ꯌꯧꯔꯦ꯫ ꯃꯊꯛꯀꯤ ꯋꯥꯎ ꯚ꯭ꯌꯨꯁꯤꯗꯤ ꯐꯗꯤ ꯐꯖꯔꯦꯍꯦ꯫ ꯁꯤꯅ ꯑꯩꯈꯣꯏꯒꯤ ꯃꯟꯇ꯭ꯔꯤ ꯄꯨꯈ꯭ꯔꯤ ꯂꯩꯐꯝ, ꯃꯟꯇ꯭ꯔꯤ ꯄꯨꯈ꯭ꯔꯤꯒꯤ ꯚ꯭ꯌꯨꯅꯤꯀꯣ ꯃꯌꯥꯝ꯫ ꯂꯩꯆꯤꯟꯁꯤ ꯌꯦꯡꯉꯨ꯫ ꯐꯖꯔꯦꯍꯦ꯫ ꯚ꯭ꯌꯨꯗꯤ ꯅꯨꯡꯗꯥꯡ ꯅꯨꯡꯉꯥꯏꯅꯤ꯫ ꯅꯨꯡꯗꯥꯡꯗꯗꯤ ꯐꯖꯅꯗꯤ ꯎꯔꯣꯏ꯫ ꯁꯤꯅ ꯖꯣꯏꯔꯥꯖꯀꯤ ꯚ꯭ꯌꯨꯅꯦ ꯃꯌꯥꯝ꯫ ꯖꯣꯏꯔꯥꯖ, ꯀꯥꯈꯠꯂꯣ, ꯅꯪꯒꯤ ꯚ꯭ꯌꯨ ꯑꯝꯇ ꯅꯝꯕꯤꯒꯦ꯫ ꯀꯥꯈꯠꯂꯨꯅꯦꯍꯦ꯫ ꯁꯣꯝ ꯆꯠꯂꯣ ꯑꯗꯨꯒ꯫ ꯌꯦꯁ꯫ ꯃꯐꯝꯁꯦ ꯐꯖꯕ꯭ꯔꯥ, ꯖꯣꯏꯔꯥꯖ? ꯋꯥꯎ꯫ ꯐꯖꯐꯝꯗꯤ ꯁꯤ ꯂꯩꯔꯦ, ꯃꯈꯥ ꯂꯩꯔꯦ꯫ ꯁ꯭ꯇꯦꯞꯁꯦ꯫ ꯅꯨꯡꯗꯥꯡꯗꯤ ꯑꯝꯇ ꯎꯔꯣꯏ ꯃꯤ, ꯖꯣꯏꯔꯥꯖ꯫ ꯑꯗꯨꯅꯦ, ꯑꯩ ꯅꯪꯒꯤ ꯁꯖꯦꯁꯟ ꯑꯃ ꯂꯧꯅꯤꯡꯉꯤꯅꯦ꯫ ꯅꯪ ꯀꯥ ꯉꯝꯒꯗ꯭ꯔꯥ? ꯅꯪ ꯁ꯭ꯋꯥꯏꯕꯨ ꯀꯥꯔꯛꯄꯗꯗꯤ ꯂꯣꯏꯒꯦꯗꯤ ꯇꯧꯔꯦ꯫ ꯀꯥꯔꯨꯁꯤꯀꯣ ꯑꯗꯨꯗꯤ꯫ Okay, okay. ꯖꯣꯏꯔꯥꯖꯀꯤ ꯄꯥꯡꯒꯜ ꯊꯧꯅꯥ ꯍꯟꯗ꯭ꯔꯤ ꯉꯁꯤꯐꯥꯎ꯫ ꯆꯠꯂꯁꯤ꯫ ꯃꯌꯥꯝ, ꯑꯗꯨꯗꯤ ꯑꯁꯤ ꯃꯇꯦꯛ ꯑꯃꯗꯤ ꯅꯝꯃꯔꯣꯏꯒꯦ꯫ ꯆꯠꯄꯗ ꯑꯝꯇꯪ ꯐꯣꯀꯁ ꯇꯧꯖꯒꯦ ꯍꯥꯏꯇꯥꯔꯦ꯫ ꯅꯠꯇ꯭ꯔꯣ, ꯖꯣꯏꯔꯥꯖ? ꯈꯔ ꯑꯋꯥꯕ ꯈꯔ ꯀꯥꯝꯊꯣꯛꯈꯤ꯫ ꯌꯦꯁ, ꯌꯦꯁ꯫ ꯖꯣꯏꯔꯥꯖ, ꯇꯞ ꯇꯞ ꯆꯠꯂꯨꯅꯦꯍꯦ꯫ ꯇꯥꯟꯅꯕꯒ ꯑꯝꯇ ꯐꯪꯈꯤꯗ꯭ꯔꯦꯅꯦ ꯅꯪꯁꯦ꯫ ꯑꯩꯈꯣꯏꯅ ꯆꯠꯇꯣꯏꯁꯦ ꯀꯗꯣꯝ ꯁꯥꯏꯠꯇꯅꯣ, ꯖꯣꯏꯔꯥꯖ? ꯕꯤꯜꯗꯤꯡ ꯆꯤꯡꯁꯦ, ꯇꯥꯋꯔ ꯆꯤꯡꯁꯦ꯫ ꯉꯝꯕꯨ ꯉꯝꯒꯗ꯭ꯔꯕ ꯅꯪ? ꯉꯝꯅꯤ, ꯅꯠꯇꯦ꯫ ꯀꯨꯝꯊꯔꯛꯄꯗꯤ ꯅꯨꯡꯉꯥꯏꯅꯦ, ꯍꯥ? ꯀꯩꯅꯣ ꯇꯧꯕꯅꯦ꯫ ꯗꯥꯏꯔꯦꯛ ꯉꯝ ꯀꯥꯕꯒꯤ ꯋꯥꯕꯅꯦꯕ꯫ ꯌꯦꯁ꯫ ꯁ꯭ꯇꯦꯌꯔ ꯀꯥꯕ ꯋꯥꯕꯅꯦ꯫ Okay, okay. ꯖꯣꯏꯔꯥꯖ, ꯌꯧꯗ꯭ꯔꯣꯕꯣ ꯃꯇꯣꯟ? ꯌꯧꯗ꯭ꯔꯦ꯫ ꯑꯁ, ꯌꯧꯗ꯭ꯔꯦ, ꯌꯧꯗ꯭ꯔꯦ, ꯖꯣꯏꯔꯥꯖ꯫ ꯈꯤꯇꯪ ꯉꯥꯏꯔꯦ꯫ ꯈꯤꯇꯪꯗꯤ ꯉꯥꯏꯔ ꯃꯥꯜꯂꯦꯍꯦ꯫ ꯌꯧꯔꯝꯗꯥꯏꯒꯤ꯫ ꯑꯁ, ꯑꯩ ꯁꯤꯗꯣꯔꯦ꯫ ꯌꯧꯔꯝꯗꯥꯏ ꯋꯥꯔꯛꯄ ꯇꯧꯔꯛꯑꯕ꯫ ꯅꯪꯗ ꯂꯥꯏꯔꯤ, ꯖꯣꯏꯔꯥꯖ, ꯑꯩꯕꯧꯇ ꯇꯠꯇꯣꯔꯦ ꯁꯣꯝꯗ꯫ ꯎꯁ꯫ ꯖꯣꯏꯔꯥꯖ, ꯅꯪ ꯑꯁꯤꯒꯤ ꯇꯋꯔꯁꯦ ꯀꯥ ꯉꯝꯒꯗ꯭ꯔꯣ? ꯃꯩꯒꯤꯁꯦ? ꯑꯔꯦꯝꯕ ꯊꯥꯔꯛꯑꯗꯤꯕꯣ꯫ ꯅꯪꯗꯤ ꯃꯩ ꯆꯪꯗꯗꯥꯏꯅꯦ? ꯊꯔꯥꯛ ꯍꯥꯏ ꯂꯣꯏꯔꯦ ꯑꯗꯨꯝ꯫ ꯑꯗꯨꯝ ꯂꯧꯊꯣꯛꯑꯒ ꯊꯥꯗꯣꯔꯛꯄꯅꯦ ꯍꯥꯏꯕ꯫ ꯕꯦꯔꯥꯅꯤꯕꯣ ꯁꯤ ꯌꯦꯡꯉꯣ꯫ Yes, yes. ꯁꯤꯁꯦ ꯃꯩ ꯁꯨꯃꯥꯏꯅ ꯄꯨꯛꯏꯅꯦꯀꯣ꯫ ꯁꯤ ꯑꯃꯨꯛ ꯁꯥꯏꯗ ꯈꯔ ꯅꯞꯄ ꯌꯥꯎꯔꯤꯅꯦ꯫ ꯑꯁ, ꯉꯁꯤꯁꯦ ꯈꯤꯇꯪ ꯊꯦꯡꯈ꯭ꯔꯦ ꯂꯥꯛꯄꯁꯦ꯫ ꯑꯗꯨꯒꯤꯅꯤꯅꯦ ꯖꯣꯏꯔꯥꯖ꯫ ꯅꯠꯇ꯭ꯔꯒꯗꯤ ꯑꯩꯈꯣꯏꯅ ꯁꯣꯝꯗ ꯀꯨꯝꯊꯔꯛꯄ ꯌꯥꯕ ꯅꯠꯇ꯭ꯔꯥ? ꯏꯟꯖꯥꯡꯗꯣ ꯊꯣꯡꯉꯨꯔꯦ ꯍꯥꯏ ꯅꯪ꯫ ꯍꯣꯏ꯫ ꯈꯔ ꯉꯧꯊꯣꯛꯑꯕꯅꯤꯅ ꯇꯥꯎꯊꯣꯛꯑꯕꯅꯤꯅ ꯌꯥꯗ꯭ꯔꯦꯕ꯫ ꯑꯗꯨꯅ ꯍꯜꯂꯛꯑꯒ ꯐꯖꯅ ꯍꯥꯎꯅ ꯆꯥꯈꯠꯂꯒ ꯑꯗꯨꯝ ꯊꯕꯛ ꯆꯠ ꯌꯥꯏ ꯅꯪ꯫ ꯅꯍꯥꯜꯂꯤ꯫ ꯍꯥꯎꯔꯝꯃꯅꯤꯗ꯫ ꯑꯗꯨꯗꯤ ꯖꯣꯏꯔꯥꯖ, ꯁ꯭ꯋꯥꯏꯗ ꯀꯩꯅꯣ ꯇꯧꯅꯕ ꯇꯧꯔꯁꯤꯔꯥ? ꯍꯥ? ꯌꯥꯏ, ꯅꯪ ꯊꯦꯡꯉꯁꯨ ꯍꯥꯏꯕꯅꯤ꯫ ꯑꯩ ꯊꯦꯡꯉꯦ꯫ ꯅꯪꯅꯤꯅꯦ ꯊꯦꯡꯉꯤꯁꯦ ꯀꯥꯏꯅ ꯐꯥꯒꯤ ꯇꯧꯅꯤ꯫ ꯁ꯭ꯋꯥꯏꯗ ꯂꯣꯏꯁꯤꯜꯂꯁꯤ ꯃꯇꯥꯡꯁꯤꯗ ꯁꯃꯥꯖ꯫ ꯖꯣꯏꯔꯥꯖꯅ ꯇꯋꯔ ꯍꯥꯏꯁꯦ ꯃꯇꯣꯟꯒꯤ ꯅꯠꯇꯦꯀꯣ, ꯁꯤꯒꯤ ꯃꯃꯥꯡꯒꯤꯁꯤꯅꯤꯀꯣ ꯌꯧꯁꯦ ꯍꯥꯏꯁꯦ꯫ ꯁꯝꯖꯤꯜꯂꯛꯄꯗꯣ ꯍꯦꯛꯇ꯫ ꯁꯝꯖꯤꯜꯂꯛꯄ ꯅꯠꯇꯦ꯫ ꯑꯩꯈꯣꯏꯒꯤ ꯉꯁꯤꯒꯤꯗꯤ ꯑꯦꯅꯔꯖꯤꯗꯣ ꯈꯤꯇꯪ ꯗꯥꯎꯟ ꯆꯠꯈ꯭ꯔꯦꯕ꯫ ꯁꯤ ꯇꯧꯔꯅꯤ, ꯁꯤ ꯇꯧꯔꯅꯤ, ꯑꯝꯍꯥꯅꯤ꯫ ꯃꯥꯅꯦ, ꯃꯥꯅꯦ꯫ ꯁꯤꯒꯤ ꯇꯋꯔꯁꯤꯅꯦ ꯃꯌꯥꯝ ꯍꯥꯏꯁꯦ꯫ ꯁꯦ, ꯇꯋꯔ ꯍꯥꯎ ꯂꯣꯏꯁꯤꯜꯂꯁꯤꯒ ꯅꯪ ꯊꯦꯡꯉꯦ꯫ ꯅꯥꯜꯂꯦ꯫ ꯊꯦꯡꯉꯦꯗꯤ ꯑꯩꯈꯣꯏ ꯄꯨꯡꯁꯦ 12 ꯇꯥꯗꯣꯔꯦ, ꯖꯣꯏꯔꯥꯖ꯫ ꯑꯗꯨꯒꯤꯅꯤ꯫ ꯑꯗꯨꯗꯤ ꯍꯥꯏꯔꯣꯗꯅ ꯃꯌꯥꯝꯗ꯫ ꯂꯣꯏꯁꯤꯜꯂꯁꯤꯀꯥꯟꯗ ꯃꯊꯪꯗ ꯑꯃꯨꯛ ꯌꯦꯡꯉꯁꯤ꯫ ꯕꯥꯏ ꯕꯥꯏꯗꯨꯗꯤ ꯇꯧꯔꯨꯗꯅ, ꯖꯣꯏꯔꯥꯖ꯫ ꯇꯋꯔꯗꯨꯗ, ꯁꯦ, ꯇꯋꯔ ꯃꯃꯥꯡꯗ ꯁꯦ, ꯕꯥꯏ ꯕꯥꯏ ꯇꯧꯔꯝꯃꯣꯁꯦ, ꯇꯋꯔꯗ ꯂꯣꯏꯁꯟꯒꯦ ꯑꯗꯨꯒ꯫ ꯁꯦ꯫ ꯑꯁ꯫ ꯌꯧꯔꯦꯀꯣ ꯃꯌꯥꯝ꯫ ꯍꯜꯂꯦ, ꯍꯜꯂꯦ, ꯍꯜꯂꯦ꯫ ꯂꯝꯕꯤꯁꯦ ꯐꯖꯗ꯭ꯔꯥ, ꯖꯣꯏꯔꯥꯖ? ꯏꯪꯅ ꯆꯤꯛꯅ ꯐꯖꯗ꯭ꯔꯥ? ꯃꯈꯥꯒꯤ ꯁ꯭ꯄꯣꯠꯁꯤ꯫ ꯃꯈꯥꯒꯤ ꯁ꯭ꯄꯣꯠꯁꯤꯗꯤ ꯎꯔꯔꯣꯏ꯫ ꯑꯩꯈꯣꯏꯅ ꯄꯥꯝꯃꯤꯕ, ꯀꯥꯅꯤꯡꯉꯤꯕꯗꯤ ꯁꯤꯒꯨꯝꯕ ꯂꯝꯕꯤꯁꯦ ꯅꯠꯇ꯭ꯔꯣ? ꯏꯪ ꯂꯥꯎꯕ, ꯈꯣꯡꯁꯨ ꯋꯥꯗꯕ꯫ ꯏꯪꯁꯨ ꯂꯥꯎꯕ꯫ ꯍꯣꯏ, ꯍꯣꯏ, ꯍꯣꯏ꯫ ꯑꯃꯗꯤ ꯉꯁꯥꯏꯒꯤꯗꯨꯗꯤ ꯁ꯭ꯇꯦꯌꯔꯅꯤꯅ ꯀꯣꯀꯥ ꯀꯣꯀꯥ꯫ ꯈꯣꯡ ꯅꯥꯏꯔꯕ ꯂꯣꯏꯅ꯫ ꯑꯩꯅ ꯍꯥꯏꯗꯤ ꯁꯤꯗ ꯈꯣꯡ ꯂꯝꯕꯤꯅꯤ ꯋꯥꯗꯕꯅꯤ꯫ ꯑꯃꯗꯨꯅ ꯑꯃꯨꯛ ꯗꯥꯏꯔꯦꯛ ꯀꯥꯈꯠꯄꯅꯦ ꯃꯇꯣꯟꯗ꯫ ꯌꯥꯝ ꯋꯥꯕ ꯋꯥꯅꯤ꯫ ꯃꯊꯪꯗꯗꯤ ꯑꯁꯣꯝꯒꯤꯗꯣ ꯐꯖꯅ ꯂꯥꯜꯂꯒ ꯆꯠꯁꯤ, ꯑꯦꯗꯚꯦꯟꯆꯔꯁ꯫ ꯄꯨꯡ 3ꯃꯨꯛ ꯅꯝꯃ ꯂꯣꯏꯔꯦ ꯀꯩꯅꯣ꯫ ꯑꯩꯅ ꯍꯥꯏꯗ꯭ꯔꯣ, ꯀꯨꯝꯊꯔꯒ ꯁꯤꯖꯔ ꯊꯣꯛꯂꯛꯁꯤꯅ꯫ ꯑꯗꯨ ꯑꯣꯇꯣ ꯇꯧꯔ ꯂꯥꯛꯄ꯫ ꯑꯗꯨꯅꯦ, ꯁꯤꯖꯗ ꯗ꯭ꯔꯤꯞ ꯑꯃꯃꯝ ꯌꯥꯜꯂꯒ ꯀꯨꯝꯃ ꯀꯩꯅꯣ ꯇꯧꯔꯗꯤ ꯌꯥꯏ ꯀꯩꯅꯣ, ꯍꯜꯂꯛꯑꯁꯨ, ꯍꯥ? ꯗ꯭ꯔꯤꯞ ꯑꯃ ꯀꯥꯞꯁꯤꯜꯂꯒ꯫ ꯌꯥ ꯊꯝꯃꯤ꯫ ꯑꯗꯣ ꯂꯝꯕꯤ ꯈꯪꯗꯦ, ꯀꯥꯎꯔꯦ꯫ ꯂꯝꯕꯤ ꯑꯩ ꯈꯪꯉꯦ, ꯑꯩꯁꯨ ꯆꯠꯈ꯭ꯔꯦ꯫ ꯑꯣ, ꯅꯣꯡꯉꯥꯜꯂꯦ, ꯅꯣꯡꯉꯥꯜꯂꯦ, ꯖꯣꯏꯔꯥꯖ, ꯅꯣꯡꯉꯥꯜꯂꯦ꯫ ꯅꯨꯃꯤꯠ ꯊꯣꯛꯂꯛꯑꯦ꯫ ꯋꯥꯎ, ꯐꯖꯩ꯫ ꯁꯥ ꯀꯩꯒ ꯂꯥꯛꯇꯣꯏ ꯃꯥꯜꯂꯦ꯫ ꯅꯠꯇꯦ, ꯅꯥꯄꯤ ꯈꯨꯋꯥꯡ ꯌꯦꯡꯉꯨꯅꯦ꯫ ꯑꯍꯥꯟꯕ ꯁꯤ ꯀꯩꯅꯣ ꯇꯧꯕꯗꯣ, ꯀꯣꯊꯣꯔꯛꯄꯗꯣ, ꯂꯣꯏꯅ ꯍꯥꯡꯉ ꯁꯤꯗꯤ ꯁ꯭ꯂꯣꯞ ꯂꯩꯕꯅꯤꯀꯣ꯫ ꯀꯩ ꯀꯧꯒꯦ ꯖꯣꯏꯔꯥꯖ? ꯁꯤ ꯅꯥꯄꯤꯁꯤ ꯀꯩ ꯀꯧꯒꯦ? ꯈꯪꯗꯦ ꯑꯩꯁꯨ꯫ ꯀꯕꯣ ꯅꯥꯄꯤ ꯀꯥꯏ꯫ ꯕꯤꯔꯥꯠ ꯊꯪꯅꯕꯁꯦ꯫ ꯁꯤ ꯅꯥꯄꯤ ꯍꯧꯕ ꯏꯁꯤꯡ ꯃꯥꯟꯗꯕ ꯋꯥꯅꯤ, ꯁꯤ ꯁ꯭ꯂꯣꯞꯅꯦꯕ ꯁꯤꯡꯁꯦ꯫ ꯇꯣ, ꯃꯥꯟꯗꯕ ꯋꯥꯅꯤ, ꯁ꯭ꯂꯣꯞꯅꯦ꯫ ꯑꯃꯨꯛ ꯎ ꯈꯥꯎꯁꯨ ꯐꯕ ꯋꯥꯅꯤ, ꯊꯧꯖꯤꯟꯗꯤ ꯅꯥꯟꯊꯔꯗꯤ꯫ ꯑꯩꯒꯤ ꯋꯥꯈꯜꯗ ꯖꯣꯏꯔꯥꯖ, ꯁꯤꯒꯨꯝꯕꯅ ꯍꯦꯟꯅ ꯆꯠꯄ ꯅꯨꯡꯉꯥꯏ꯫ ꯅꯨꯡꯉꯥꯏ ꯑꯗꯨꯕꯨꯗꯤ, ꯁꯤ ꯐꯩ꯫ ꯂꯩꯕꯥꯛꯁꯨ ꯑꯣꯏꯔꯦ, ꯀꯩꯅꯣ, ꯀꯪꯀ꯭ꯔꯤꯠꯇ ꯆꯠꯄꯕꯨꯗꯤ, ꯍꯥ? ꯇꯥꯔꯇ ꯆꯠꯄꯕꯨꯗꯤ꯫ ꯀꯪꯀ꯭ꯔꯤꯠꯇꯤ ꯈꯣꯡ ꯅꯥꯏ꯫ ꯑꯩꯒꯤ ꯑꯃ ꯀꯩꯅꯣꯗꯣ, ꯁ꯭ꯋꯥꯏ ꯑꯗꯨꯝ ꯀꯥꯈꯠꯂꯛꯑꯕꯅꯤꯅꯀꯣ, ꯈꯣꯡ ꯂꯨꯝꯁꯤꯜꯂꯛꯄꯅꯦꯕ ꯍꯦꯛꯇ꯫ ꯃꯁꯜꯗꯣ ꯇꯥꯏꯠ ꯑꯣꯏꯁꯤꯜꯂꯛꯄꯅꯦꯕ꯫ ꯖꯣꯏꯔꯥꯖ, ꯅꯪꯒꯤ ꯀꯔꯤ ꯍꯧꯖꯤꯛꯀꯤꯗꯣ? ꯁꯨꯝ ꯑꯍꯟ ꯍꯥꯏꯕ ꯑꯗꯨꯝ ꯍꯥꯏꯅꯦ ꯍꯧꯖꯤꯛ꯫ ꯑꯩꯒꯤ ꯍꯟꯗꯛ ꯇꯞ ꯇꯞꯅ ꯀꯨꯝꯊꯕꯗꯣ ꯈꯪꯕ꯭ꯔꯥ? ꯍꯟꯗꯛꯇ ꯐꯨꯏꯗꯅ꯫ ꯐꯨꯕꯗ ꯈꯨꯔꯨꯗꯒꯤ ꯅꯥꯏ ꯍꯥꯏꯕꯅꯦ꯫ ꯖꯣꯏꯟꯇꯨꯔꯥꯕ ꯅꯥꯏꯁꯦ? ꯖꯣꯏꯟ꯫ ꯑꯗꯣ ꯐꯨꯊꯕꯅꯤꯅ꯫ ꯖꯣꯏꯟ ꯑꯃ ꯁꯤꯟꯇꯣꯛ ꯂꯣꯏꯔꯦ ꯀꯩꯅꯣ꯫ ꯏꯁ, ꯍꯅꯨꯔꯀꯥꯟꯗꯤ ꯃꯊꯧ ꯇꯧꯔꯛꯇ꯭ꯔꯤꯕꯣ? ꯍꯧꯖꯤꯛ ꯍꯧꯖꯤꯛꯀꯤꯗꯤ ꯀꯩꯝ ꯇꯧꯈꯤꯔꯣꯏꯕ꯫ ꯈꯔ ꯀꯩꯅꯣ ꯇꯧꯀꯥꯟꯗ ꯅꯍꯥ ꯑꯣꯏ, ꯑꯩꯈꯣꯏꯒꯤ ꯅꯍꯥ ꯑꯣꯏꯕ ꯅꯨꯡꯁꯤꯗꯧꯔꯤꯕ꯫ ꯈꯔ ꯍꯅꯨꯁꯜꯂꯀꯥꯟꯗ ꯆꯍꯤ 40 50 ꯇꯧꯔꯀꯥꯟꯗ ꯅꯥꯔꯛꯇꯣꯏꯁꯦ꯫ ꯅꯥꯔꯦ, ꯅꯥꯔꯦ, ꯖꯣꯏꯔꯥꯖ꯫ ꯅꯪꯒꯤ ꯈꯨꯀꯨꯝꯗꯨ ꯀꯨꯝꯃꯨꯅꯦ, ꯖꯣꯏꯔꯥꯖ꯫ ꯅꯪꯒꯤ ꯀꯨꯝꯕꯗꯣ ꯀꯃꯥꯏ? ꯈꯨꯔꯨ ꯅꯥꯔꯛꯄ ꯁꯨꯝ꯫ ꯈꯨꯔꯨ ꯅꯥꯗꯅꯕꯒꯤ ꯃꯑꯣꯡꯗꯣ ꯃꯌꯥꯝꯗ ꯇꯥꯛꯁꯦ ꯍꯥꯏꯕ꯫ ꯇꯥꯛꯁꯦ ꯍꯥꯏꯕ꯫ ꯌꯥꯔꯦ, ꯏꯕꯣ꯫ ꯅꯪ ꯀꯨꯝꯃꯣ, ꯑꯩ ꯀꯥꯕꯤꯔꯛꯀꯦ꯫ ꯆꯠꯂꯁꯤ, ꯆꯠꯂꯁꯤ, ꯂꯥꯛ, ꯂꯥꯛ, ꯂꯥꯛ꯫ ꯊꯦꯡꯉꯦ, ꯑꯩ ꯊꯦꯡꯉꯦ꯫